SP ꯔꯣꯅꯤꯀꯥꯅ ꯈꯥꯕꯗ ꯍꯥꯏꯔꯛꯏ, "ꯄꯨꯂꯤꯁ ꯈꯔ ꯀꯧꯔꯒ ꯑꯍꯟꯁꯦ ꯃꯣꯔꯒꯇ ꯊꯝꯅꯕ, ꯑꯗꯨꯒ ꯊꯧꯈꯤꯕ ꯒꯥꯔꯤꯗꯨꯁꯨ ꯐꯪꯅꯕ ꯊꯤꯗꯕ ꯌꯥꯗꯦ꯫" ꯈꯥꯕꯅ, "ꯍꯣꯏ ꯃꯦꯗꯥꯝ" ꯍꯥꯏꯔꯒ ꯄꯨꯂꯤꯁ ꯈꯔ ꯀꯧꯔꯝꯃꯤ꯫ ꯑꯍꯟ ꯑꯗꯨ ꯃꯣꯔꯒꯇ ꯊꯝꯅꯕ ꯄꯨꯈ꯭ꯔꯦ꯫ ꯇꯥꯟꯖꯥ ꯑꯗꯨꯗ ꯇꯥꯡꯕ ꯅꯥꯟꯊꯣꯛꯇꯨꯅ ꯆꯦꯟꯈ꯭ꯔꯦ꯫ ꯄꯨꯂꯤꯁ ꯑꯃꯅ ꯎꯍꯧꯗꯨꯅ ꯈꯪꯍꯥꯏ ꯍꯥꯏꯅꯗ ꯍꯥꯏꯔꯦ, "ꯁꯥꯔ, ꯅꯨꯄꯥꯗꯨ ꯁꯥꯔ, ꯅꯥꯟꯊꯣꯛꯇꯨꯅ ꯆꯦꯟꯈ꯭ꯔꯦ꯫" ꯃꯈꯣꯏ ꯇꯥꯡꯕꯕꯨ ꯇꯥꯟꯅꯔꯦ꯫ ꯁꯣꯝꯗꯅ ꯂꯩꯃꯅ ꯃꯆꯥ ꯊꯣꯏꯕꯕꯨ ꯀꯧꯔꯦ꯫ "ꯏꯕꯨꯡꯉꯣ, ꯑꯣ ꯊꯣꯏꯕꯧ, ꯆꯥ ꯊꯛꯁꯤ ꯂꯥꯛꯑꯣ꯫" ꯊꯣꯏꯕꯁꯨ ꯇꯥꯔꯗꯨꯅ ꯀꯥꯗꯒꯤ ꯊꯣꯛꯂꯛꯑꯦ꯫ ꯑꯗꯨꯒ ꯆꯥ ꯊꯛꯅ ꯊꯛꯅ ꯍꯥꯏꯔꯛꯑꯦ, "ꯏꯃꯥ, ꯑꯩ ꯉꯁꯤ ꯈꯔ ꯊꯦꯡꯂꯛꯀꯅꯤ꯫" ꯂꯩꯃꯅ ꯈꯨꯝꯃꯤ, "ꯊꯦꯡꯉꯛꯀꯅꯤ, ꯊꯦꯡꯉꯛꯀꯅꯤꯗ ꯍꯥꯏ, ꯏꯃꯧꯗꯤ ꯁꯨꯛꯄꯨ ꯍꯦꯛ ꯄꯨꯁꯤꯜꯂꯛꯇꯦ꯫ ꯁꯣꯝꯗ ꯅꯃꯥ ꯍꯅꯨꯕꯤ ꯑꯩꯅ ꯇꯧꯔꯤꯕ ꯃꯌꯥꯝꯁꯦ ꯌꯦꯡꯕ ꯅꯨꯡꯉꯥꯏꯔꯤꯕ꯭ꯔꯣ ꯅꯪꯕꯣ?" ꯊꯣꯏꯕꯅ, "ꯑꯁ, ꯏꯃꯥꯁꯤꯗꯤ, ꯏꯃꯥ, ꯑꯩꯅ ꯃꯤ ꯈꯔ ꯊꯝꯂꯝꯕꯁꯨ ꯏꯃꯥꯅ ꯊꯝꯃꯅꯨ ꯌꯥꯔꯦꯅ ꯍꯦꯛꯇ ꯍꯥꯏ꯫" ꯋꯥꯗꯨ ꯍꯥꯏꯕ ꯂꯣꯏꯗ꯭ꯔꯤꯉꯩ ꯂꯩꯃꯅ ꯊꯠꯂꯒ ꯍꯥꯏꯔꯦ, "ꯑꯦ ꯑꯦ, ꯑꯗꯨꯗꯤ ꯏꯃꯧꯁꯨ ꯅꯠꯇꯅ, ꯑꯩꯗꯤ ꯏꯃꯧ ꯑꯣꯏꯅ ꯊꯝꯕ ꯄꯥꯝꯃꯤ꯫" ꯊꯣꯏꯕ ꯃꯃꯥꯒ ꯉꯥꯡꯅꯕꯗꯣ ꯑꯣꯏꯔꯔꯣꯏ ꯈꯪꯗꯨꯅ, "ꯍꯣꯏ, ꯍꯣꯏ, ꯏꯃꯥ," ꯋꯥꯁꯦ ꯍꯥꯏꯔꯝꯂꯒ ꯆꯠꯈ꯭ꯔꯦ꯫ ꯂꯝꯕꯤꯗꯅꯤ SP ꯔꯣꯅꯤꯀꯥꯅ ꯐꯣꯟ ꯇꯧꯔꯛꯑꯦ꯫ "ꯁꯥꯔ, ꯇꯥꯡꯕꯗꯨ ꯑꯩꯈꯣꯏꯒꯤ ꯈꯨꯠꯇꯒꯤ ꯃꯐꯝ ꯈꯪꯗꯅ ꯃꯥꯡꯈ꯭ꯔꯦ꯫ ꯅꯥꯟꯊꯣꯛꯇꯨꯅ ꯆꯦꯟꯈ꯭ꯔꯦ꯫" ꯊꯣꯏꯕ ꯋꯥꯗꯨ ꯇꯥꯕꯗ ꯁ꯭ꯋꯥꯏ ꯂꯥꯎꯏ꯫ ꯊꯪꯅꯕ ꯃꯤꯀꯨꯞꯇ ꯊꯥꯔꯤꯛꯊꯥꯕꯨ ꯈꯪꯅꯤꯡ ꯅꯤꯡꯁꯤꯡꯂꯛꯑꯦ꯫ ꯑꯗꯨꯒ ꯐꯤꯡꯅꯔꯦ, "ꯅꯈꯣꯏꯅ ꯀꯗꯥꯏꯗ ꯂꯩꯔꯤꯉꯩꯗ ꯅꯥꯟꯊꯣꯛꯈ꯭ꯔꯤꯕꯅꯣ, ꯍꯥ?" ꯔꯣꯅꯤꯀꯥ ꯉꯁꯥꯏ ꯊꯣꯛꯈꯤꯕ ꯊꯧꯗꯣꯛꯁꯤꯡꯗꯣ ꯑꯃꯠꯇ ꯆꯤꯊꯗꯅ ꯇꯝꯂꯛꯑꯦ꯫ ꯊꯣꯏꯕꯅ ꯐꯥꯊꯔꯒ ꯍꯥꯏꯔꯦ, "ꯐꯔꯦ, ꯑꯗꯨꯗꯤ ꯅꯈꯣꯏꯅ ꯇꯥꯡꯕꯕꯨ ꯐꯪꯅꯕ ꯊꯤꯔꯣ, ꯑꯗꯨꯒ ꯑꯩꯅ ꯊꯧꯈꯤꯕ ꯒꯥꯔꯤꯗꯣ ꯐꯪꯅꯕ ꯊꯤꯔꯛꯂꯒꯦ꯫" ꯋꯥꯁꯦ ꯍꯥꯏꯅꯗꯨꯅ ꯑꯅꯤꯗꯣ ꯐꯣꯟ ꯊꯝꯅꯈ꯭ꯔꯦ꯫ ꯊꯣꯏꯕꯅ ꯗ꯭ꯔꯥꯏꯚꯔ ꯃꯨꯅꯥꯜꯗ ꯍꯥꯏꯔꯦ, "ꯇꯥ ꯃꯨꯅꯥꯜ, ꯒꯥꯔꯤ ꯈꯥꯝꯃꯨ꯫" ꯃꯨꯅꯥꯜ ꯉꯛꯅ ꯒꯥꯔꯤꯗꯨ ꯈꯥꯝꯃꯤ꯫ ꯊꯣꯏꯕ ꯒꯥꯔꯤꯗꯒꯤ ꯀꯨꯝꯊꯔꯦ꯫ ꯑꯗꯨꯒ ꯃꯃꯥꯡꯒꯤ ꯊꯣꯡꯗꯣ ꯊꯣꯏꯕꯅ ꯍꯥꯡꯂꯒ ꯃꯨꯅꯥꯜꯗ ꯍꯥꯏꯔꯦ, "ꯇꯥ ꯃꯨꯅꯥꯜ, ꯑꯩ ꯒꯥꯔꯤꯁꯦ ꯊꯧꯈ꯭ꯔꯒꯦ꯫" ꯃꯨꯅꯥꯜ ꯑꯉꯛꯄ ꯑꯃꯒ ꯂꯣꯏꯅꯅ ꯍꯪꯂꯛꯑꯦ, "ꯏꯕꯨꯡꯉꯣ, ꯑꯩꯅ ꯊꯧꯕꯁꯤ꯫" ꯋꯥꯗꯨ ꯂꯣꯏꯗ꯭ꯔꯤꯉꯩ ꯊꯣꯏꯕꯅ ꯐꯠ ꯊꯠꯂꯒ ꯍꯥꯏꯔꯦ, "ꯇꯥ ꯃꯨꯅꯥꯜ, ꯇꯥ ꯃꯨꯅꯥꯜꯅ ꯈꯟꯕꯤꯔꯤꯗꯣ ꯑꯣꯟꯅꯔꯦ꯫ ꯉꯥꯏꯍꯥꯛ ꯂꯩꯔꯒ ꯚꯥꯞ ꯁꯣꯏꯗꯅ ꯇꯥꯔꯛꯀꯅꯤ" ꯍꯥꯏꯔꯒ ꯊꯣꯏꯕ ꯒꯥꯔꯤꯗꯣ ꯁ꯭ꯄꯤꯗ ꯀꯟꯅ ꯊꯧꯈ꯭ꯔꯦ꯫ ꯊꯣꯏꯕ ꯑꯁꯨꯝ ꯊꯧꯔꯛꯄꯗ ꯀꯥꯔ ꯑꯃꯨꯕ ꯑꯃ ꯈꯥꯝꯃꯒ ꯂꯩꯕꯗꯣ, ꯃꯗꯨ ꯇꯝꯅ ꯒꯥꯔꯤꯗꯣ ꯊꯣꯏꯕꯅ ꯊꯧꯖꯤꯜꯂꯛꯑꯦ꯫ ꯑꯗꯨꯒ ꯃꯅꯥꯛꯇ ꯈꯥꯝꯃꯤ꯫ ꯀꯥꯔꯗꯨꯒꯤ ꯗ꯭ꯔꯥꯏꯚꯔꯅꯗꯤ ꯀꯦꯡꯕ ꯑꯣꯏꯔꯕꯣꯏ ꯅꯤꯡꯗꯨꯅ ꯒꯥꯔꯤꯗꯨꯒꯤ ꯃꯅꯥꯛꯇ ꯆꯪꯉꯒ ꯒꯥꯔꯤꯒꯤ ꯊꯣꯡꯗꯣ ꯐꯠ ꯍꯥꯡꯉꯤ꯫ ꯑꯗꯨꯒ ꯍꯥꯏꯔꯦ, "ꯀꯗꯥꯏ? ꯑꯩꯒꯤ ꯁꯦꯜ? ꯅꯪꯒꯤ ꯄꯣꯠꯁꯦ ꯄꯨꯖꯈꯣ꯫" ꯊꯣꯏꯕ ꯅꯣꯛꯐꯦꯠ ꯇꯧꯅ ꯍꯥꯏꯔꯦ, "ꯑꯩꯒꯤ ꯄꯣꯠ?" ꯋꯥꯁꯦ ꯍꯥꯏꯔꯝꯃꯒ ꯗ꯭ꯔꯥꯏꯚꯔꯒꯤ ꯃꯊꯕꯥꯛꯇ ꯊꯣꯏꯕꯅ ꯀꯥꯎꯔꯦ꯫ ꯗ꯭ꯔꯥꯏꯚꯔꯗꯨꯁꯨ ꯂꯣꯡꯅ ꯍꯥꯏꯊꯩ꯫ ꯊꯣꯏꯕꯅ ꯅꯨꯄꯥꯗꯨ ꯆꯤꯡꯈꯠꯂꯒ ꯃꯃꯤꯠ ꯃꯈꯣꯡ ꯄꯨꯟꯁꯤꯟꯈ꯭ꯔꯦ꯫ ꯑꯗꯨꯒ SP ꯔꯣꯅꯤꯀꯥꯗ ꯀꯣꯜ ꯇꯧꯔꯦ꯫ ꯔꯣꯅꯤꯀꯥ ꯐꯣꯟꯗꯨ ꯄꯥꯏꯈꯠꯂꯦ꯫ "ꯍꯜꯂꯣ ꯁꯥꯔ꯫" ꯊꯣꯏꯕꯅ, "ꯄꯨꯂꯤꯁ ꯈꯔ ꯊꯥꯔꯛꯑꯣ, ꯗ꯭ꯔꯥꯏꯚꯔꯗꯣ ꯐꯪꯉꯦ꯫" ꯔꯣꯅꯤꯀꯥꯅ, "ꯍꯣꯏ, ꯊꯥꯖꯔꯛꯂꯒꯦ ꯁꯥꯔ꯫ ꯑꯗꯣ ꯁꯥꯔ, ꯇꯥꯡꯕꯁꯨ ꯐꯪꯉꯦ꯫" ꯊꯣꯏꯕꯅ, "ꯑꯣꯀꯦ꯫" ꯋꯥꯁꯦ ꯍꯥꯏꯅꯔꯒ ꯑꯅꯤꯗꯣ ꯐꯣꯟꯗꯣ ꯊꯝꯅꯈ꯭ꯔꯦ꯫ ꯉꯥꯏꯍꯥꯛ ꯂꯩꯔꯒ ꯄꯨꯂꯤꯁꯁꯤꯡꯗꯣ ꯂꯥꯛꯑꯦ꯫ ꯑꯗꯨꯒ ꯗ꯭ꯔꯥꯏꯚꯔ ꯑꯃꯗꯤ ꯗ꯭ꯔꯒꯁꯤꯡ ꯑꯗꯣ ꯄꯨꯂꯤꯁꯅ ꯐꯥꯔꯒ ꯄꯨꯈ꯭ꯔꯦ꯫ ꯑꯁꯨꯝꯅ ꯁ꯭ꯇꯦꯁꯟ ꯌꯧꯔꯗꯨꯅ ꯗ꯭ꯔꯥꯏꯚꯔꯗ ꯋꯥꯍꯪ ꯀꯌꯥ ꯀꯌꯥ ꯍꯪꯉꯤ꯫ ꯑꯗꯨꯕꯨ ꯗ꯭ꯔꯥꯏꯚꯔꯅꯗꯤ ꯈꯨꯝꯂꯛꯇ꯭ꯔꯕꯗ ꯐꯨꯒꯦ ꯍꯦꯛ ꯇꯧꯕꯒ ꯊꯣꯏꯕꯅ ꯈꯥꯝꯂꯛꯑꯦ꯫ "ꯉꯥꯏꯈꯣ ꯈꯥꯕ, ꯃꯥꯒꯤ ꯄꯣꯀꯦꯠꯁꯤꯡꯗꯨ ꯆꯦꯛ ꯇꯧꯕ꯭ꯔꯥ?" ꯈꯥꯕꯅ ꯈꯨꯝꯃꯦ, "ꯍꯣꯏ ꯁꯥꯔ, ꯇꯧꯖꯈ꯭ꯔꯦ꯫" ꯊꯣꯏꯕꯅ, "ꯃꯥꯒꯤ ꯐꯣꯟ ꯌꯥꯎꯕ꯭ꯔꯥ? ꯑꯩꯉꯣꯟꯗ ꯄꯤꯔꯛꯑꯣ꯫" ꯈꯥꯕꯅ, "ꯍꯣꯏ ꯁꯥꯔ, ꯐꯣꯟ ꯌꯥꯎꯔꯝꯃꯤ꯫" ꯗ꯭ꯔꯥꯏꯚꯔꯗꯨꯒꯤ ꯐꯣꯟꯗꯣ ꯊꯣꯏꯕꯗ ꯄꯤꯔꯛꯑꯦ꯫ ꯐꯣꯟꯗꯣ ꯍꯦꯛ ꯂꯧꯕꯒ ꯐꯣꯟ ꯑꯗꯣ ꯔꯤꯡ ꯂꯥꯛꯑꯦ꯫ ꯊꯣꯏꯕꯅ ꯐꯣꯟ ꯑꯗꯨ ꯄꯥꯏꯈꯠꯂꯤ꯫ ꯀꯦꯡꯕꯅ ꯍꯥꯏꯔꯦ, "ꯇꯥꯗ, ꯌꯧꯔꯛꯇ꯭ꯔꯤꯕꯣ? ꯑꯁ, ꯁꯠ ꯁꯠ ꯂꯥꯛꯑꯣꯅꯦ꯫ ꯑꯩꯈꯣꯏ ꯄꯩꯁꯥ ꯄꯤꯗ꯭ꯔꯣꯕꯅꯤ꯫ ꯇꯥꯗꯒꯤꯁꯨ ꯑꯩꯅ ꯄꯥꯔꯁꯦꯟꯇꯦꯖ 2-3 ꯈꯥꯏꯕꯤꯅꯤꯗ꯫" ꯊꯣꯏꯕꯅ ꯈꯨꯝꯃꯦ, "ꯈꯥꯏꯔꯣ, ꯈꯥꯏꯔꯣ꯫ ꯑꯣ, ꯃꯣꯏꯔꯥꯡ ꯄꯨꯂꯤꯁ ꯁ꯭ꯇꯦꯁꯟꯗ ꯀꯔꯤꯒꯨꯝꯕ ꯍꯦꯛ ꯂꯥꯛꯇ꯭ꯔꯕ, ꯅꯪꯒꯤ ꯃꯃꯜ ꯌꯥꯝꯂꯕ ꯄꯣꯠꯁꯤꯡꯁꯦ ꯎꯠ ꯑꯣꯜꯂꯦ ꯈꯪꯉꯨ꯫" ꯋꯥꯁꯦ ꯍꯥꯏꯔꯒ ꯊꯣꯏꯕꯅ ꯐꯣꯟ ꯑꯗꯣ ꯐꯠ ꯀꯛꯊꯠꯈ꯭ꯔꯦ꯫ ꯀꯦꯡꯕ ꯁꯥꯎꯅ ꯃꯆꯤꯟꯗ ꯁꯣꯜꯂꯦ, "ꯍꯦ ꯍꯦ, ꯀꯔꯤꯁꯨ ꯂꯩꯇꯕ ꯄꯨꯂꯤꯁ ꯄꯦꯇꯋꯥ, ꯅꯪꯒꯨꯝꯕꯅꯁꯨ ꯑꯩꯉꯣꯟꯗ ꯁꯤꯡꯅꯕ ꯁꯥꯏ꯫" ꯋꯥꯁꯦ ꯍꯥꯏꯔꯒ ꯌꯥꯝ ꯎꯁꯤꯠꯇꯅ ꯅꯣꯛꯑꯦ꯫ ꯑꯗꯨꯒ ꯀꯦꯡꯕ ꯃꯥꯒꯤ ꯀꯀꯥꯒꯤ ꯃꯅꯥꯛꯇ ꯆꯪꯉꯛꯑꯦ꯫ ꯃꯈꯨꯔꯥ ꯑꯗꯨꯅ ꯀꯦꯡꯕꯗ ꯍꯪꯂꯦ, "ꯀꯩꯗꯧꯔꯦ? ꯀꯔꯤ ꯍꯥꯏꯅꯤꯡꯉꯤ?" ꯀꯦꯡꯕꯅ ꯈꯨꯝꯃꯤ, ꯃꯈꯣꯟ ꯂꯧꯊꯔꯞ ꯇꯧꯅ, "ꯀꯀꯥ, ꯑꯩꯒꯤ ꯄꯣꯠꯁꯤꯡꯗꯣ ꯄꯨꯂꯤꯁ ꯁꯣꯏꯅꯥꯎ ꯑꯃꯅ ꯐꯥꯖꯤꯟꯈ꯭ꯔꯦ꯫ ꯑꯗꯣ ꯂꯧꯔꯨꯅꯕ ꯂꯨꯄꯥ ꯂꯥꯈ 1ꯈꯛꯇ ꯄꯤꯌꯨ꯫" ꯃꯈꯨꯔꯥꯗꯨꯅ ꯅꯣꯛꯐꯦꯠ ꯇꯧꯅ ꯍꯥꯏꯔꯦ, "ꯂꯥꯈ 1ꯅꯕꯨ ꯌꯥꯒꯗ꯭ꯔꯅꯦ?" ꯀꯦꯡꯕꯅ, "ꯌꯥꯔꯅꯤ ꯀꯀꯥ꯫" ꯃꯈꯨꯔꯥꯗꯨꯅ ꯃꯥꯒꯤ ꯎꯄꯨꯗꯒꯤ ꯂꯨꯄꯥ ꯂꯥꯈ 1 ꯂꯧꯊꯣꯛꯑꯒ ꯀꯦꯡꯕꯗ ꯄꯤꯔꯦ꯫ ꯀꯦꯡꯕ ꯄꯩꯁꯥꯗꯨ ꯂꯧꯔꯒ ꯃꯣꯏꯔꯥꯡ ꯄꯨꯂꯤꯁ ꯁ꯭ꯇꯦꯁꯟꯗ ꯂꯥꯛꯑꯦ꯫ ꯌꯧꯔꯗꯨꯅ ꯀꯦꯡꯕ ꯁ꯭ꯇꯦꯁꯟ ꯃꯅꯨꯡꯗ ꯆꯪꯉꯒ ꯆꯤꯌꯥꯔꯗ ꯁꯠ ꯐꯝꯊꯩ꯫ ꯀꯦꯡꯕ ꯆꯪꯉꯛꯀꯦ ꯈꯣꯠꯀꯦ ꯀꯩꯝꯐꯥꯎ ꯍꯥꯏꯗꯅ ꯆꯤꯌꯥꯔꯗ ꯐꯝꯕꯅꯤ꯫ SP ꯔꯣꯅꯤꯀꯥꯅ ꯍꯥꯏꯔꯦ, "ꯍꯦ, ꯌꯨ ꯁ꯭ꯇꯦꯟ ꯑꯞ! ꯅꯪꯅ ꯁꯤꯗ ꯆꯪꯉꯛꯏꯁꯦ ꯀꯅꯥꯒꯤ ꯑꯌꯥꯕ ꯌꯥꯎꯔꯒꯅꯣ?" ꯀꯦꯡꯕ ꯅꯣꯛꯐꯦꯠ ꯇꯧꯅ ꯈꯨꯝꯂꯦ, "ꯁꯦꯜꯒꯤ ꯑꯌꯥꯕ ꯌꯥꯎꯔꯒ ꯆꯪꯉꯛꯏꯅꯤ꯫ ꯀꯩꯗꯧꯅꯤ? ꯑꯩꯈꯣꯏ ꯅꯈꯣꯏ ꯈꯠꯅ ꯆꯩꯅꯗꯅ ꯑꯗꯨꯒꯤ ꯁꯔꯨꯛ ꯁꯦ, ꯂꯨꯄꯥ ꯂꯥꯈ 1ꯅꯤ꯫ ꯀꯗꯥꯏ? ꯑꯩꯒꯤ ꯄꯣꯠꯇꯣ ꯄꯤꯔꯛꯑꯣ꯫" ꯔꯣꯅꯤꯀꯥꯅ ꯈꯨꯝꯃꯦ, "ꯅꯣ, ꯁꯣꯝꯒꯤ ꯄꯣꯠ ꯐꯥꯕꯗꯣ ꯑꯩ ꯅꯠꯇꯦ, ꯁꯥꯔ ꯊꯣꯏꯕꯅꯅꯦ꯫ ꯑꯁꯣꯝꯗ ꯆꯠꯂꯨ꯫" ꯀꯦꯡꯕ ꯃꯥꯒꯤ ꯕꯦꯒꯇꯨ ꯄꯥꯏꯔꯒ ꯊꯣꯏꯕꯒꯤ ꯃꯅꯥꯛ ꯇꯝꯅ ꯂꯥꯛꯑꯦ꯫ ꯑꯗꯨꯒ ꯍꯥꯏꯔꯛꯑꯦ, "ꯍꯜꯂꯣ ꯁꯥꯔ, ꯑꯩꯅ ꯁꯥꯔꯒꯤꯗꯃꯛ ꯂꯨꯄꯥ ꯂꯥꯈ 1 ꯄꯨꯖꯔꯛꯄꯅꯦ꯫ ꯑꯗꯣ ꯀꯗꯥꯏꯅꯣ? ꯑꯩꯒꯤ ꯃꯃꯜ ꯌꯥꯝꯂꯕ ꯗ꯭ꯔꯒꯇꯨ ꯄꯤꯔꯛꯑꯣ꯫" ꯊꯣꯏꯕ ꯅꯣꯛꯐꯦꯠ ꯇꯧꯅ ꯈꯨꯝꯂꯦ, "ꯅꯪꯒꯤ ꯃꯃꯜ ꯌꯥꯝꯂꯕ ꯗ꯭ꯔꯒꯇꯨꯔꯥ ꯍꯥꯏꯁꯦ? ꯄꯤꯔꯒꯦ ꯂꯥꯛꯑꯣ꯫ ꯁꯣꯝꯗ ꯂꯩꯔꯦ" ꯍꯥꯏꯔꯒ ꯀꯦꯡꯕꯕꯨ ꯊꯣꯏꯕꯅ ꯂꯣꯀꯞ ꯃꯅꯨꯡꯗ ꯀꯧꯁꯤꯜꯂꯦ꯫ ꯑꯗꯨꯒ ꯍꯥꯏꯔꯦ, "ꯑꯗꯨꯗ ꯂꯩꯔꯕꯅꯦ ꯅꯪꯒꯤ ꯗ꯭ꯔꯒꯇꯣ꯫ ꯁꯤꯌꯥꯔ ꯑꯅꯤ ꯑꯍꯨꯝ ꯌꯦꯟꯅꯍꯧꯔꯣꯅꯦ ꯍꯥ, ꯂꯣꯀꯞꯇꯨꯗ꯫" ꯋꯥꯁꯦ ꯍꯥꯏꯔꯝꯂꯒ ꯊꯣꯏꯕ ꯆꯠꯈ꯭ꯔꯦ꯫ ꯑꯁꯨꯝꯅ ꯑꯁꯨꯝ ꯍꯧꯈꯤꯕꯅ ꯅꯣꯡꯃ ꯃꯃꯥ ꯂꯩꯃꯅ ꯊꯣꯏꯕꯗ ꯇꯠꯇꯅ ꯍꯪꯕꯗꯨꯗ ꯊꯣꯏꯕꯁꯨ ꯏꯀꯥꯏꯅ ꯍꯥꯏꯔꯦ, "ꯏꯃꯥ, ꯃꯥꯁꯦ ꯅꯣꯡꯃꯒꯤ ꯍꯤꯡꯅꯕꯒꯤ ꯂꯥꯟꯐꯝꯗ ꯆꯔꯥ ꯇꯥꯜꯂꯤꯕꯅꯤ꯫ ꯃꯔꯥꯏꯕꯛꯁꯨ ꯌꯥꯝ ꯊꯤꯔꯕꯤ꯫ ꯑꯩꯅ ꯑꯍꯥꯟꯕ ꯎꯔꯨꯕ ꯃꯤꯀꯨꯞꯇꯨꯗꯒꯤ ꯃꯥꯕꯨ ꯑꯩꯅ ꯊꯃꯣꯏ ꯁꯦꯡꯅ ꯅꯨꯡꯁꯤꯔꯨꯔꯦ꯫ ꯏꯃꯥ, ꯃꯁꯤ ꯍꯥꯏ ꯍꯥꯏꯗꯨꯅ ꯅꯆꯥꯕꯨ ꯋꯥꯔꯧꯕꯤꯒꯅꯨ꯫" ꯋꯥꯁꯦ ꯍꯥꯏꯔꯝꯃꯒ ꯊꯣꯏꯕ ꯃꯊ꯭ꯋꯥꯏ ꯅꯨꯡꯉꯥꯏꯇꯅ ꯃꯃꯥꯏꯗ ꯂꯨꯛꯊꯈꯤ꯫ ꯂꯩꯃ ꯃꯆꯥꯒꯤ ꯃꯇꯧꯗꯨ ꯎꯕꯗ ꯍꯥꯏꯔꯦ, "ꯏꯕꯨꯡꯉꯣ, ꯏꯃꯥꯅ ꯏꯆꯥꯕꯨ ꯀꯔꯤꯒꯤ ꯋꯥꯔꯧꯒꯗꯧꯔꯤꯕꯅꯣ? ꯏꯃꯥꯅ ꯏꯆꯥꯕꯨ ꯊꯥꯒꯠꯂꯦ꯫ ꯌꯦꯡꯉꯨ, ꯃꯈꯣꯏꯁꯨ ꯑꯩꯈꯣꯏꯗꯧꯅ ꯅꯨꯡꯉꯥꯏꯅ ꯍꯤꯡꯅꯤꯡꯂꯤꯕꯅꯤ꯫ ꯑꯗꯨꯕꯨ ꯏꯁꯣꯔ ꯃꯥꯒꯤ ꯅꯣꯡꯗꯝꯅꯤ꯫ ꯀꯅꯥꯁꯨ ꯋꯥꯅꯤꯡꯂꯝꯃꯣꯏ꯫" "ꯐꯔꯦ, ꯑꯗꯣ ꯏꯃꯥ, ꯍꯌꯦꯡꯃꯛ ꯍꯦꯛꯇ ꯆꯠꯂꯒꯦ ꯅꯣꯏ ꯇꯥ ꯃꯨꯅꯥꯟꯒ꯫ ꯑꯗꯣ ꯃꯨꯅꯥꯟꯕꯨ ꯅꯨꯄꯤ ꯃꯆꯥꯗꯣ ꯃꯁꯛ ꯈꯪꯕ꯭ꯔꯅꯦ?" ꯊꯣꯏꯕꯅ ꯈꯨꯝꯃꯤ, "ꯏꯃꯥ, ꯊꯨꯃꯟꯗ꯭ꯔꯣ?" ꯃꯥꯒꯤ ꯋꯥꯗꯨ ꯂꯣꯏꯕ ꯅꯪꯗ꯭ꯔꯤꯉꯩ ꯂꯩꯃꯅ ꯇꯥꯞ ꯑꯣꯒ ꯍꯥꯏꯔꯛꯏ, "ꯍꯩ, ꯑꯉꯥꯎꯕꯁꯤꯗꯤ, ꯑꯩꯅ ꯍꯪꯕꯗꯤ ꯈꯨꯝꯗꯦꯅꯦ, ꯅꯪꯕꯨ ꯍꯥꯏꯔꯒ꯫" ꯂꯩꯃ ꯃꯆꯥꯗ ꯌꯦꯡꯉꯒ ꯅꯣꯛꯂꯛꯏ꯫ ꯊꯣꯏꯕꯅ ꯈꯨꯝꯃꯤ, "ꯍꯣ, ꯈꯪꯕꯅꯦ, ꯌꯥꯝ ꯈꯪꯕꯅꯦ꯫" ꯋꯥꯁꯦ ꯍꯥꯏꯔꯝꯃꯒ ꯊꯣꯏꯕ ꯃꯥꯒꯤ ꯀꯥꯗ ꯆꯦꯟꯁꯤꯟꯈ꯭ꯔꯦ꯫ ꯂꯩꯃꯅ, "ꯊꯤꯗ, ꯑꯉꯥꯎꯕꯁꯤꯗꯤ꯫" ꯑꯁꯨꯝꯅ ꯍꯥꯏꯔꯒ ꯂꯩꯃ ꯅꯣꯛꯇꯨꯅ ꯂꯩꯍꯧꯏ꯫ ꯅꯨꯃꯤꯠꯇꯨꯁꯨ ꯑꯁꯨꯝꯅ ꯍꯧꯈ꯭ꯔꯦ꯫ ꯍꯥꯏꯅꯈꯤꯕꯒꯤ ꯃꯇꯨꯡ ꯏꯟꯅ ꯂꯩꯃ ꯊꯥꯔꯤꯛꯊꯥꯕꯨ ꯃꯃꯧ ꯑꯣꯏꯅꯕ ꯍꯥꯏꯗꯨꯅ ꯃꯨꯅꯥꯟꯒ ꯍꯥꯏꯕ ꯆꯠꯈ꯭ꯔꯦ꯫ ꯁꯨꯝ ꯁꯨꯝ ꯍꯪꯂꯒ ꯂꯥꯛꯄꯅ ꯊꯥꯔꯤꯛꯊꯥ ꯈꯣꯏꯒꯤ ꯃꯌꯨꯝ ꯌꯧꯔꯛꯂꯦ꯫ ꯂꯩꯃ ꯒꯥꯔꯤꯗꯒꯤ ꯀꯨꯝꯊꯔꯒ ꯊꯥꯔꯤꯛꯊꯥ ꯈꯣꯏꯒꯤ ꯀꯣꯟꯊꯣꯡ ꯇꯝꯅ ꯆꯪꯂꯛꯏ꯫ ꯑꯗꯨꯒ ꯂꯩꯃꯅ ꯗ꯭ꯔꯥꯏꯚꯔ ꯃꯨꯅꯥꯜꯗ ꯍꯥꯏꯔꯛꯏ, "ꯃꯨꯅꯥꯟ, ꯄꯣꯠ ꯆꯩꯁꯤꯡꯗꯨ ꯅꯪ ꯄꯨꯔꯛꯑꯣꯀꯣ꯫" ꯃꯨꯅꯥꯜꯅ ꯈꯨꯝꯃꯤ, "ꯐꯅꯤ ꯏꯇꯩ ꯏꯕꯦꯝꯃ, ꯄꯨꯁꯤꯟꯖꯔꯛꯂꯒꯦ" ꯍꯥꯏꯔꯒ ꯃꯨꯅꯥꯜ ꯄꯣꯠ ꯆꯩꯁꯤꯡꯗꯣ ꯒꯥꯔꯤꯗꯒꯤ ꯂꯧꯊꯣꯛꯂꯦ꯫ ꯂꯩꯃꯁꯨ ꯆꯪꯈ꯭ꯔꯦ꯫ ꯑꯗꯨꯒ ꯂꯩꯃ ꯑꯏꯪꯕ ꯈꯣꯟꯖꯦꯜꯗ ꯍꯥꯏꯔꯛꯏ, "ꯌꯨꯝꯁꯤꯕꯨ ꯀꯅꯥ ꯀꯅꯥ ꯂꯩꯒꯦ?" ꯂꯩꯃ ꯉꯥꯏꯍꯥꯛ ꯈꯟꯖꯥꯟꯅꯩ꯫ "ꯑꯩꯕꯨ ꯃꯤꯡꯁꯦ ꯍꯦꯛꯇ ꯀꯧꯔꯁꯤꯔꯅꯦ? ꯍꯣꯏꯗ, ꯍꯦꯛꯇ ꯀꯧꯔꯒꯦ꯫ ꯀꯩꯗꯧꯋꯦꯒꯦ ꯈꯜꯂꯒ ꯀꯧꯔꯛꯑꯦ꯫ ꯌꯨꯝꯁꯤꯕꯨ ꯏꯕꯦꯝꯃ ꯊꯥꯔꯤꯛꯊꯥ ꯍꯣꯏꯒꯤ ꯌꯨꯝ ꯑꯣꯏꯕꯤꯔꯕ꯭ꯔꯥ?" ꯊꯥꯔꯤꯛꯊꯥ ꯏꯃꯨꯡꯗ ꯊꯕꯛ ꯏꯪꯈꯥꯡ ꯂꯣꯏꯁꯤꯜꯂꯨꯕꯅꯤ꯫ ꯀꯅꯥꯅꯣ ꯑꯃ ꯉꯥꯡꯕ ꯇꯥꯏ ꯍꯥꯏꯗꯨꯅ ꯊꯣꯛꯂꯛꯑꯦ꯫ ꯑꯗꯨꯒ ꯍꯥꯏꯔꯦ, "ꯀꯅꯥ ꯑꯣꯏꯕꯤꯔꯕꯅꯣ?" ꯂꯩꯃ ꯊꯥꯔꯤꯛꯊꯥꯒꯤ ꯆꯝꯖꯔꯕ ꯃꯇꯧ ꯑꯗꯨ ꯎꯕꯗ ꯂꯩꯃꯁꯨ ꯄꯨꯡꯉꯥꯎ ꯉꯥꯎꯈ꯭ꯔꯦ꯫ ꯂꯩꯃ ꯂꯛꯀꯛ ꯇꯧꯅ ꯍꯥꯏꯔꯦ, "ꯏꯕꯦꯝꯃꯕꯨ ꯊꯥꯔꯤꯛꯊꯥ ꯅꯠꯇ꯭ꯔꯣ?" ꯊꯥꯔꯤꯛꯊꯥ ꯋꯥꯍꯩꯁꯤꯡꯗꯨ ꯇꯥꯕꯗ ꯈꯔꯗꯤ ꯉꯛꯏ꯫ ꯑꯗꯨꯒ ꯍꯥꯏꯔꯦ, "ꯃꯥꯅꯤ, ꯑꯩ ꯊꯥꯔꯤꯛꯊꯥꯅꯤ꯫ ꯀꯔꯤ ꯊꯕꯛꯀꯤ ꯏꯅꯦ?" ꯊꯥꯔꯤꯛꯊꯥꯒꯤ ꯑꯔꯣꯏꯕꯒꯤ ꯏꯅꯦ ꯍꯥꯏꯕꯗꯨꯗ ꯂꯩꯃ ꯍꯦꯟꯅ ꯅꯨꯡꯁꯤꯈ꯭ꯔꯦ꯫ ꯂꯩꯃꯅ ꯍꯪꯂꯛꯑꯦ, "ꯏꯕꯦꯝꯃ, ꯕꯕꯥꯍꯣꯏ ꯂꯩꯇꯕ꯭ꯔꯅꯦ?" ꯊꯥꯔꯤꯛꯊꯥꯅ ꯈꯨꯝꯃꯛꯑꯦ, "ꯂꯩꯌꯦ, ꯀꯧꯊꯣꯔꯛꯀꯦ꯫ ꯏꯅꯦ, ꯐꯤꯗꯥ ꯁꯣꯝꯗ ꯑꯝꯇ ꯂꯦꯡꯁꯤꯟꯕꯤꯔꯛꯑꯣ꯫" ꯋꯥꯁꯦ ꯍꯥꯏꯔꯝꯂꯒ ꯐꯤꯗꯥ ꯊꯥꯏ꯫ ꯑꯗꯨꯒ ꯊꯥꯔꯤꯛꯊꯥꯅ ꯃꯄꯥꯕꯨ ꯀꯧꯊꯣꯔꯛꯑꯦ꯫ "ꯕꯕꯥ, ꯃꯄꯥꯜꯗ ꯏꯅꯦ ꯑꯃ ꯂꯥꯛꯏ꯫" ꯆꯥꯎꯕ ꯇꯥꯗꯨꯅ ꯃꯄꯥꯟꯗ ꯊꯣꯛꯂꯛꯑꯦ꯫ "ꯀꯅꯥꯅꯣꯅꯦ ꯏꯕꯦꯝꯃ? ꯂꯥꯛꯏꯕꯣ?" ꯊꯥꯔꯤꯛꯊꯥꯅ ꯈꯨꯝꯕ ꯅꯪꯗ꯭ꯔꯤꯉꯩ ꯂꯩꯃꯅ ꯈꯨꯝꯂꯦ, "ꯇꯥꯗ, ꯑꯩ ꯊꯣꯏꯕꯒꯤ ꯃꯃꯥꯅꯤ꯫ ꯑꯩꯁꯦ ꯆꯠꯅꯕꯤ ꯋꯥꯡꯃ ꯂꯥꯜꯂꯤꯅ ꯍꯥꯏꯒꯗꯣꯔꯤꯕ꯭ꯔꯥ? ꯑꯩ ꯈꯪꯗ꯭ꯔꯦ꯫ ꯑꯩꯒꯤꯁꯤ ꯏꯕꯦꯝꯃ ꯊꯥꯔꯤꯛꯊꯥꯕꯨ ꯏꯃꯧ ꯑꯣꯏꯖꯔꯒꯦꯅ ꯍꯥꯏꯕ ꯂꯥꯛꯏꯕꯅꯤ꯫ ꯃꯁꯤꯗ ꯇꯥꯗꯅ ꯅꯆꯟꯕꯨ ꯏꯀꯥꯏ ꯈꯪꯗꯦꯅ ꯍꯥꯏꯕꯤꯒꯅꯨ꯫" ꯆꯥꯎꯕꯅ ꯈꯨꯝꯃꯤ, "ꯏꯍꯦ, ꯏꯍꯦ, ꯀꯗꯥꯏꯗꯒꯤ ꯑꯩꯈꯣꯏꯅ ꯑꯗꯨꯝꯅ ꯈꯟꯕꯒꯤ ꯏꯇꯤꯛꯀ ꯅꯠꯆꯗꯦ꯫ ꯏꯕꯦꯝꯃ ꯍꯣꯏꯅꯕꯨ ꯄꯥꯝꯕꯤꯔꯕꯗꯤ ꯑꯩꯒꯤꯗꯤ ꯏꯌꯥꯗ ꯌꯥꯏ꯫ ꯑꯗꯨꯕꯨ ꯏꯆꯥꯒꯤ ꯃꯆꯤꯜ ꯑꯃꯇꯪꯗꯤ ꯑꯩꯁꯨ ꯇꯥꯕ ꯄꯥꯝꯃꯤ꯫" ꯋꯥꯁꯦ ꯍꯥꯏꯔꯒ ꯆꯥꯎꯕꯅ ꯃꯆꯥꯗ ꯍꯪꯂꯦ, "ꯏꯕꯦꯝꯃ, ꯅꯅꯦꯅ ꯍꯥꯏꯔꯤꯕꯁꯦ ꯅꯪꯕꯨ ꯌꯥꯅꯤꯡꯂꯕ꯭ꯔꯥꯅꯦ?" "ꯏꯄꯥꯒꯤꯗꯤ ꯍꯣꯏ ꯍꯥꯏꯈ꯭ꯔꯦ꯫" ꯊꯥꯔꯤꯛꯊꯥ ꯇꯨꯃꯤꯟꯅ ꯂꯩ꯫ ꯊꯣꯡꯒꯥꯜꯂꯣꯝꯗꯒꯤ ꯃꯨꯅꯥꯟ ꯆꯪꯉꯛꯑꯦ꯫ ꯑꯗꯨꯒ ꯍꯥꯏꯔꯦ, "ꯏꯇꯩꯃꯦꯝꯃ, ꯑꯩꯈꯣꯏ ꯁꯥꯔꯒꯤ ꯐꯣꯟ ꯂꯥꯛꯇꯅ ꯑꯗꯨꯗ ꯋꯥꯔꯤ ꯉꯥꯏꯍꯥꯛ ꯁꯥꯟꯅꯔꯨꯔꯦ꯫" ꯂꯩꯃꯅ, "ꯍꯣꯏ, ꯍꯣꯏ, ꯌꯥꯔꯦ, ꯌꯥꯔꯦ꯫ ꯄꯣꯠꯁꯤꯡꯗꯣ ꯃꯥꯡꯒꯣꯜꯁꯤꯗ ꯊꯝꯃꯨ ꯂꯥꯎ꯫" ꯃꯨꯅꯥꯟꯁꯨ ꯄꯣꯠ ꯆꯩꯁꯤꯡꯗꯣ ꯃꯥꯡꯒꯣꯜꯗ ꯊꯝꯃꯦ꯫ ꯊꯥꯔꯤꯛꯊꯥꯗ ꯆꯥꯎꯕꯅ ꯑꯃꯨꯛ ꯍꯟꯅ ꯍꯪꯂꯛꯏ, "ꯏꯕꯦꯝꯃ, ꯏꯄꯥꯅ ꯍꯥꯏꯔꯤꯕꯁꯦ ꯏꯆꯥꯕꯨ ꯌꯥꯅꯤꯡꯗꯕ꯭ꯔꯥꯅꯦ?" ꯊꯥꯔꯤꯛꯊꯥ ꯇꯞꯅ ꯍꯥꯏꯔꯦ, "ꯕꯕꯥ, ꯑꯩꯒꯤꯗꯤ ꯕꯕꯥꯅ ꯄꯨꯝꯅꯃꯛꯅꯤ꯫ ꯑꯩꯅ ꯉꯁꯤ ꯐꯥꯎꯕꯗ ꯕꯕꯥꯒꯤ ꯋꯥ ꯍꯤꯛꯇꯣꯛꯈꯤꯕ ꯌꯥꯎꯈ꯭ꯔꯕꯅꯦ, ꯕꯕꯥ?" ꯃꯆꯥꯒꯤ ꯋꯥꯗꯨ ꯇꯥꯕꯗ ꯆꯥꯎꯕ ꯍꯥꯏꯅꯤꯡꯉꯥꯏ ꯂꯩꯇꯅ ꯄꯦꯜꯂꯝꯃꯤ꯫ ꯑꯗꯨꯒ ꯍꯥꯏꯔꯦ, "ꯄꯦꯜꯂꯦ, ꯏꯄꯥ ꯄꯦꯜꯂꯦ, ꯏꯆꯥ ꯄꯣꯛꯄꯒꯤ ꯃꯍꯩ ꯌꯥꯜꯂꯦ꯫" ꯋꯥꯁꯦ ꯍꯥꯏꯔꯒ ꯆꯥꯎꯕ ꯀꯞꯂꯛꯑꯦ꯫ ꯑꯗꯨꯒ ꯂꯩꯃꯔꯣꯝꯗ ꯑꯣꯟꯁꯤꯜꯂꯒ ꯍꯥꯏꯔꯦ, "ꯏꯕꯦꯝꯃ, ꯑꯩꯒꯤ ꯏꯆꯥꯁꯦ ꯄꯣꯛꯄꯗꯒꯤ ꯅꯨꯡꯉꯥꯏꯕ ꯀꯔꯤꯅꯣ ꯈꯪꯖꯔꯛꯇ꯭ꯔꯕꯤꯅꯤ꯫ ꯍꯌꯦꯡ ꯏꯕꯦꯝꯃꯒꯤ ꯅꯥꯛꯇ ꯂꯩꯔꯕ ꯃꯇꯝꯗ ꯏꯈꯨꯠ ꯆꯥꯅ ꯋꯥꯔꯛꯄꯤꯌꯨ꯫ ꯑꯩꯒꯤꯗꯤ ꯋꯥꯔꯛꯄꯒꯤ ꯃꯇꯝ ꯂꯣꯏꯈ꯭ꯔꯦ꯫" ꯂꯩꯃꯅ ꯈꯨꯝꯃꯤ, "ꯏꯍꯦ, ꯇꯥꯗ, ꯑꯗꯨꯝꯅ ꯍꯥꯏꯕꯤꯒꯅꯨ꯫ ꯑꯩꯒꯤꯗꯤ ꯏꯆꯥ ꯅꯤꯉꯣꯜ ꯌꯥꯎꯖꯗꯦ꯫ ꯑꯗꯨꯅ ꯇꯥꯗꯒꯤ ꯏꯆꯥꯅꯨꯄꯤꯁꯦ ꯑꯩꯒꯤꯗꯤ ꯏꯆꯥ ꯅꯤꯉꯣꯜꯃꯛꯅꯤ, ꯇꯥꯗ꯫" ꯆꯥꯎꯕꯅ ꯈꯨꯝꯃꯦ, "ꯐꯔꯦ, ꯏꯕꯦꯝꯃ, ꯑꯗꯨꯗꯤ ꯅꯨꯃꯤꯠ ꯑꯐꯕ ꯑꯃ ꯌꯦꯡꯉꯒ ꯏꯕꯦꯝꯃꯈꯣꯏꯅ ꯐꯅꯕ ꯁꯤꯟꯕꯤꯔꯛꯑꯣ꯫ ꯑꯩꯈꯣꯏꯒꯤꯗꯤ ꯏꯕꯦꯝꯃꯈꯣꯏꯅ ꯁꯤ ꯐꯩ ꯍꯥꯏꯕꯗꯣ ꯑꯩꯈꯣꯏꯒꯤꯗꯤ ꯑꯗꯨꯝ ꯌꯥꯖꯔꯦ꯫" ꯂꯩꯃꯅ, "ꯐꯔꯦ ꯇꯥꯗ, ꯑꯗꯨꯗꯤ ꯅꯆꯟꯅ ꯐꯅꯕ ꯁꯤꯟꯖꯔꯛꯂꯒꯦ꯫ ꯏꯃꯧ ꯏꯕꯦꯝꯃ, ꯏꯃꯥꯈꯣꯏ ꯑꯃꯨꯛ ꯌꯧꯈ꯭ꯔꯒꯦ꯫ ꯇꯥꯗ ꯑꯗꯨꯗꯤ ꯅꯆꯜ ꯑꯃꯨꯛ ꯊꯣꯛꯎꯈꯤꯒꯦ꯫" ꯆꯥꯎꯕꯅ, "ꯍꯣꯏ ꯐꯔꯦ꯫ ꯏꯕꯦꯝꯃ, ꯑꯩꯈꯣꯏ ꯁꯨꯝ ꯂꯩꯍꯧꯔꯒꯦ꯫" ꯂꯩꯃꯅ, "ꯍꯣꯏ ꯇꯥꯗ, ꯂꯩꯕꯤꯍꯧꯔꯣ꯫" ꯑꯁꯨꯝꯅ ꯍꯥꯏꯔꯝꯂꯒ ꯃꯈꯣꯏꯁꯨ ꯊꯥꯔꯤꯛꯊꯥꯈꯣꯏꯗꯒꯤ ꯆꯠꯈ꯭ꯔꯦ꯫ ꯁꯣꯝꯗ ꯊꯥꯔꯤꯛꯊꯥ ꯋꯥꯈꯜ ꯈꯜꯂꯤ, "ꯑꯩꯅ ꯌꯨꯝ ꯄꯥꯟꯈ꯭ꯔꯒ ꯕꯕꯥꯒ ꯏꯕꯨꯡꯉꯣꯒꯅ ꯀꯔꯝꯕ ꯐꯤꯕꯝ ꯑꯣꯏꯍꯧꯕ?" ꯏꯕꯨꯡꯉꯣ ꯍꯥꯏꯔꯒ ꯊꯥꯔꯤꯛꯊꯥ ꯃꯄꯤ ꯇꯥꯔꯛꯏ꯫ ꯃꯆꯦꯅ ꯎꯪꯗꯨꯅ ꯐꯝꯗꯨꯅ ꯂꯩꯕꯗꯣ ꯏꯕꯨꯡꯉꯣ ꯃꯆꯥꯅ ꯎꯔꯦ꯫ ꯏꯕꯨꯡꯉꯣ ꯃꯆꯥꯅ ꯃꯆꯦꯗ ꯍꯪꯂꯛꯏ, "ꯏꯆꯦ, ꯀꯩꯗꯧꯔꯒꯦ ꯎꯪꯗꯨꯅ ꯐꯝꯂꯤꯗꯤ?" ꯃꯧꯄ꯭ꯋꯥꯒꯤ ꯋꯥꯍꯪꯗꯨ ꯇꯥꯕꯗ ꯊꯥꯔꯤꯛꯊꯥ ꯍꯦꯟꯅ ꯃꯄꯤ ꯆꯤꯟꯊꯔꯦ꯫ ꯑꯗꯨꯕꯨ ꯃꯄꯥ ꯎꯈꯤꯅꯤ ꯈꯟꯗꯨꯅ ꯂꯣꯟꯅ ꯇꯩꯊꯣꯛꯆꯩ꯫ ꯑꯗꯨꯒ ꯍꯥꯏꯔꯛꯑꯦ, "ꯏꯆꯦ, ꯀꯩꯁꯨ ꯇꯧꯗꯤꯌꯦ꯫ ꯏꯄꯥ ꯍꯜꯂꯛꯄ ꯉꯥꯏꯔꯝꯃꯤꯅꯦ꯫ ꯂꯥꯛꯑꯣ, ꯆꯥꯛ ꯆꯥꯔꯨꯁꯤ꯫" ꯏꯕꯨꯡꯉꯣ ꯃꯆꯥꯅ "ꯍꯣꯏ ꯏꯆꯦ" ꯍꯥꯏꯔꯒ ꯃꯆꯤꯟ ꯃꯧꯄ꯭ꯋꯥ ꯆꯥꯛꯈꯨꯝꯗ ꯆꯥꯛ ꯆꯥꯕ ꯆꯪꯈ꯭ꯔꯦ꯫ ꯁꯣꯝꯗ ꯂꯩꯃꯁꯨ ꯃꯌꯨꯝ ꯌꯧꯔꯛꯂꯦ꯫ ꯊꯣꯏꯕꯗꯤ ꯍꯜꯂꯛꯑꯝꯗ꯭ꯔꯦ꯫ ꯂꯩꯃ ꯃꯐꯤ ꯃꯔꯣꯜ ꯍꯣꯡꯗꯣꯛꯄ ꯂꯣꯏꯔꯒ ꯇꯤꯚꯤ ꯌꯦꯡꯂꯦ꯫ ꯊꯣꯏꯕꯁꯨ ꯑꯣꯐꯤꯁ ꯇꯥꯏꯃꯤꯡ ꯂꯣꯏꯔꯗꯨꯅ ꯃꯌꯨꯝꯗ ꯍꯜꯂꯛꯑꯝꯃꯤ꯫ ꯃꯌꯨꯝ ꯍꯦꯛ ꯌꯧꯕꯒ ꯃꯃꯥ ꯍꯥꯟꯅ ꯊꯤꯔꯛꯏ꯫ ꯊꯣꯏꯕꯅ ꯃꯃꯥꯕꯨ ꯀꯧꯔꯛꯏ, "ꯏꯃꯥꯎ! ꯍꯣ ꯏꯃꯥꯎ!" ꯂꯩꯃ ꯇꯥꯔꯗꯨꯅ, "ꯏꯕꯨꯡꯉꯣ, ꯏꯃꯥ ꯇꯤꯚꯤ ꯌꯦꯡꯉꯤꯅꯦ꯫" ꯊꯣꯏꯕ ꯃꯃꯥꯒꯤ ꯅꯥꯛꯇ ꯄ꯭ꯔꯞ ꯄ꯭ꯔꯞ ꯆꯪꯁꯤꯜꯂꯦ꯫ ꯑꯗꯨꯒ ꯍꯪꯂꯦ, "ꯏꯃꯥ, ꯍꯣ ꯏꯃꯥꯎ, ꯏꯃꯥꯁꯦ ꯀꯩ ꯍꯥꯏꯔꯛꯀꯦꯕ?" ꯂꯩꯃ ꯊꯋꯥ ꯁꯥꯗꯅ ꯍꯥꯏꯔꯦ, "ꯀꯩꯅꯣ ꯃꯁꯤꯕꯨ ꯍꯦꯛ ꯂꯥꯛꯄꯒ ꯅꯐꯤ ꯅꯔꯣꯜꯗꯣ ꯍꯣꯡꯗꯣꯛꯎꯔꯣ ꯆꯠꯂꯣꯅꯦ꯫ ꯅꯪꯕꯨ ꯅꯐꯤꯗꯣ ꯍꯥꯟꯅ ꯑꯝꯇ ꯍꯣꯡꯉꯨꯆꯣꯅꯦ, ꯆꯠꯂꯣꯅꯦ꯫" ꯊꯣꯏꯕ ꯃꯃꯥꯅ ꯉꯥꯡꯂꯤꯗꯨ ꯇꯥꯗꯦ꯫ "ꯏꯃꯥꯁꯦ ꯀꯔꯤ ꯍꯥꯏꯔꯛꯀꯦꯕꯁꯦ?" ꯂꯩꯃꯅ, "ꯍꯩꯃꯥ, ꯁꯤꯗꯤ ꯃꯃꯥ ꯌꯥꯝ ꯀꯜꯂꯤꯅ꯫ ꯆꯠꯂꯣ, ꯏꯃꯥꯒꯤ ꯏꯕꯨꯡꯉꯣ ꯅꯪꯕꯣ, ꯅꯐꯤ ꯅꯔꯣꯟꯗꯣ ꯍꯥꯟꯅ ꯍꯣꯡꯗꯣꯛꯂꯨꯆꯣꯅꯦ, ꯑꯗꯨꯒ ꯀꯣꯟꯅ ꯏꯪꯅ ꯇꯞꯅ ꯍꯥꯏꯒꯦꯕ꯫" ꯊꯣꯏꯕ ꯇꯟꯅ ꯇꯟꯅ, "ꯑꯁ, ꯍꯣꯏ ꯏꯃꯥ꯫" ꯋꯥꯁꯦ ꯍꯥꯏꯔꯝꯂꯒ ꯃꯐꯤ ꯃꯔꯣꯜ ꯍꯣꯡꯗꯣꯛꯄ ꯃꯥꯒꯤ ꯀꯥꯗ ꯆꯪꯈ꯭ꯔꯦ꯫ ꯂꯩꯃꯁꯨ ꯃꯆꯥꯒꯤ ꯃꯇꯧꯗꯨꯗ ꯅꯣꯛꯂꯒ ꯂꯩꯍꯧꯏ꯫ ꯊꯣꯏꯕ ꯋꯥꯈꯜꯗ ꯂꯥꯡꯇꯛꯅꯩ꯫ ꯀꯔꯤꯕꯨ ꯍꯥꯏꯔꯝꯒꯗꯕ? ꯑꯁꯨꯝꯅ ꯈꯟꯅ ꯈꯟꯅ ꯊꯣꯏꯕ ꯃꯐꯤ ꯃꯔꯣꯜ ꯍꯣꯡꯗꯣꯛꯄ ꯂꯣꯏꯔꯗꯨꯅ ꯃꯃꯥꯒꯤ ꯃꯅꯥꯛꯇ ꯂꯥꯛꯏ꯫ ꯑꯗꯨꯒ ꯑꯃꯨꯛꯁꯨ ꯍꯪꯂꯛꯏ, "ꯏꯃꯥ, ꯀꯔꯤ ꯍꯥꯏꯔꯛꯀꯦ ꯍꯥꯏꯕꯅꯤ ꯅꯪꯕꯣ?" ꯂꯩꯃ ꯅꯣꯛꯂꯒ ꯈꯨꯝꯃꯤ, "ꯍꯣ ꯏꯕꯨꯡꯉꯣ, ꯅꯨꯃꯤꯠ ꯑꯐꯕ ꯑꯃ ꯌꯦꯡꯂꯒ ꯂꯨꯍꯣꯡꯕꯒꯤ ꯃꯇꯝ ꯂꯦꯞꯅꯔꯒꯗꯕꯅꯤ꯫" ꯊꯣꯏꯕ ꯋꯥꯗꯨ ꯇꯥꯕꯗ ꯍꯥꯏꯅꯤꯡꯉꯥꯏ ꯂꯩꯇꯅ ꯍꯔꯥꯎꯔꯝꯃꯤ꯫ ꯊꯣꯏꯕ ꯍꯔꯥꯎꯅ ꯃꯃꯥꯗ ꯍꯪꯉꯛꯏ, "ꯏꯃꯥ, ꯃꯥꯗꯤ ꯀꯔꯤ ꯍꯥꯏꯔꯛꯀꯦ?" ꯂꯩꯃꯅ, "ꯍꯣ, ꯌꯥꯔꯛꯑꯦ, ꯌꯥꯔꯛꯑꯦ, ꯃꯁꯤꯗꯤ ꯐꯔꯦ꯫ ꯏꯃꯥ ꯆꯥꯛ ꯊꯣꯡꯕꯤꯔꯨꯔꯒꯦ꯫ ꯏꯆꯥꯕꯨ ꯀꯩ ꯏꯟꯖꯥꯡ ꯆꯥꯅꯤꯡꯒꯦꯅꯦ?" ꯊꯣꯏꯕꯅ ꯈꯨꯝꯃꯤ, "ꯏꯃꯥꯅ ꯊꯣꯡꯕꯗꯣ ꯑꯩꯒꯤꯗꯤ ꯑꯗꯨꯝ ꯌꯥꯔꯦ꯫" ꯂꯩꯃꯅ, "ꯎꯝ, ꯍꯣꯏ, ꯍꯣꯏ" ꯍꯥꯏꯔꯝꯂꯒ ꯆꯥꯛ ꯊꯣꯡꯕ ꯆꯪꯈ꯭ꯔꯦ꯫ ꯊꯣꯏꯕꯗꯤ ꯋꯥꯈꯜ ꯀꯌꯥ ꯀꯌꯥ ꯁꯥꯒꯠꯂꯦ꯫ ꯑꯗꯨꯒ ꯃꯊꯟꯇ ꯃꯣꯃꯣꯟꯁꯨ ꯅꯣꯛꯏ꯫ "ꯊꯥꯔꯤꯛꯊꯥ, ꯅꯪꯁꯦ ꯑꯩꯒꯤ ꯑꯣꯏꯌꯨꯅ ꯇꯝꯂꯝꯂꯕ ꯑꯣꯏꯔꯦ꯫ ꯑꯩꯁꯦ ꯀꯌꯥꯗ ꯂꯥꯏꯕꯛ ꯐꯈ꯭ꯔꯕꯅꯣ꯫ ꯅꯪꯁꯦ ꯑꯩꯒꯤ ꯑꯣꯏꯔꯅꯤꯀꯣ?"